ꯅꯣꯡꯒꯧꯕꯤꯅ ꯅꯣꯡꯂꯤꯛꯄꯨ ꯅꯥꯊꯩꯕꯔꯥ, ꯅꯣꯡꯏꯜꯅ ꯊꯥꯕꯜꯗ ꯂꯣꯠꯄꯔꯥ? ꯄꯥꯝꯖꯈ꯭ꯔꯕ ꯉꯥꯛꯇꯅꯤ, ꯅꯥꯊꯩꯕ ꯌꯥꯔꯣꯏ, ꯂꯣꯠꯄ ꯉꯝꯂꯣꯏ꯫ ꯂꯩꯍꯤ ꯊꯤꯕ ꯈꯣꯏꯃꯨꯅꯤ, ꯂꯩꯔꯥꯡ ꯂꯩꯍꯤ ꯊꯛꯂꯨꯕ ꯈꯣꯏꯃꯨ ꯃꯥꯒꯤ ꯃꯔꯥꯜꯂꯥ? ꯀꯔꯤꯒꯤ ꯋꯥꯔꯧꯔꯤ ꯂꯩꯔꯥꯡ ꯅꯪꯅ? ꯂꯩꯍꯤ ꯃꯕꯨꯛ ꯊꯟꯅ ꯊꯛꯂꯒ ꯄꯥꯏꯈ꯭ꯔꯦ ꯈꯣꯏꯃꯨꯗꯣ ꯍꯟꯅ ꯌꯦꯡꯂꯝꯗ꯫ ꯂꯩꯔꯥꯡ ꯃꯄꯨꯡ ꯐꯥꯗ꯭ꯔꯤꯉꯩ, ꯂꯩꯁꯥꯠ ꯐꯖꯅ ꯇꯝꯗ꯭ꯔꯤꯉꯩ ꯀꯔꯤꯒꯤ ꯌꯦꯜꯂꯨꯔꯤ ꯂꯩꯍꯤ ꯍꯥꯟꯅ? ꯀꯅꯥꯅ ꯂꯥꯜꯂꯤꯕ? ꯅꯪꯅ ꯄꯥꯝꯖꯕ ꯃꯍꯥꯛꯇꯨꯅ ꯅꯪꯕꯨ ꯃꯤꯔꯥꯏꯕꯤꯔꯦ꯫ ꯑꯗꯨꯕꯨ ꯅꯪꯕꯨ ꯄꯥꯝꯖꯕ ꯑꯗꯨꯕꯨꯁꯨ ꯅꯪꯅ ꯃꯤꯔꯥꯏꯕꯤꯔꯤꯕꯗꯨꯗꯤ? ꯊꯥꯖꯕꯅ ꯀꯅꯥꯒꯨꯝꯕ ꯑꯃꯅ ꯃꯥꯡꯍꯜꯂꯤ, ꯃꯗꯨꯒꯤ ꯑꯋꯥꯕꯅ ꯑꯇꯣꯞꯄ ꯑꯃꯗ ꯄꯤ꯫ ꯃꯤꯅ ꯍꯣꯡꯂꯛꯄꯅꯔꯥ, ꯃꯇꯝꯅ ꯍꯣꯡꯂꯛꯄꯅꯔꯥ, ꯃꯈꯜ ꯃꯈꯜ ꯌꯥꯝ ꯊꯦꯡꯅꯩ꯫ ꯑꯃꯅ ꯀꯟꯅ ꯄꯤꯔꯤ, ꯑꯃꯅ ꯀꯟꯅ ꯂꯧꯔꯤ꯫ ꯀꯅꯥꯒꯤ ꯃꯔꯥꯜꯅꯣ? ꯑꯣꯟꯊꯣꯛꯄꯅꯤ꯫ ꯉꯔꯥꯡ ꯂꯝꯕꯤꯒꯤ ꯃꯔꯨꯞ ꯑꯃꯅꯁꯨ ꯍꯥꯏꯔꯛꯈꯤꯕ, "ꯏꯇꯥꯎ, ꯍꯧꯖꯤꯛ ꯃꯇꯝꯗ ꯚꯔꯖꯤꯟ ꯂꯩꯁꯥꯕꯤ ꯂꯩꯇ꯭ꯔꯕꯅꯤ"꯫ ꯃꯥꯒꯤ ꯋꯥꯍꯩꯗꯣ ꯑꯩ ꯋꯥꯈꯜ ꯇꯧ ꯇꯧꯗꯨꯅ ꯌꯨꯝ ꯍꯜꯂꯛꯈꯤ꯫ ꯏꯇꯣꯝꯇ ꯈꯜꯂꯤ, ꯚꯔꯖꯤꯟ ꯂꯩꯁꯥꯕꯤ ꯂꯩꯇ꯭ꯔꯦ ꯍꯥꯏꯁꯤꯅ ꯇꯥꯛꯄꯗꯤ ꯚꯔꯖꯤꯟ ꯅꯨꯄꯥꯁꯨ ꯂꯩꯇ꯭ꯔꯦ ꯍꯥꯏꯕꯒ ꯆꯞ ꯃꯥꯟꯅꯩ꯫ ꯅꯨꯄꯤ ꯃꯌꯥꯝꯗꯣ ꯅꯨꯄꯥ ꯑꯃꯈꯛꯅ ꯃꯥꯡꯍꯟꯕꯗꯤ ꯑꯣꯏꯔꯝꯂꯣꯏ꯫